ꯅꯤꯡꯁꯤꯡꯂꯛꯏ ꯄꯨꯟꯁꯤꯒꯤ ꯀꯥꯎꯕꯁꯨ ꯉꯝꯂꯔꯣꯏꯗꯕ ꯅꯨꯡꯁꯤꯕꯤ ꯃꯤꯀꯨꯞ ꯈꯔ ꯑꯗꯨ꯫ ꯃꯗꯨ ꯅꯤꯡꯁꯤꯡꯂꯛꯄꯗ ꯃꯈꯣꯜ ꯊꯣꯛꯅ ꯍꯤꯛ ꯍꯤꯛ ꯂꯥꯎꯅ ꯀꯞꯂꯛꯏ꯫ ꯃꯃꯥ ꯕꯤꯅꯥꯁꯨ ꯀꯔꯤꯅꯣ ꯈꯟꯅ ꯃꯆꯥꯕꯨ ꯃꯊꯥꯅꯨꯡꯗ ꯆꯦꯠꯅ ꯀꯣꯟꯁꯤꯟꯕꯤꯗꯨꯅ ꯉꯛꯁꯥꯟꯅꯅ ꯇꯞꯅ ꯍꯥꯏꯔꯛꯂꯝꯃꯤ, "ꯏꯕꯦꯝꯃ, ꯏꯆꯥꯕꯨ ꯀꯔꯤ ꯇꯧꯔꯕꯒꯦ? ꯁꯦ, ꯃꯃꯥꯗ ꯍꯥꯏꯌꯨꯁꯦ꯫" ꯁꯤꯂꯩꯃ ꯀꯞꯅ ꯀꯞꯅ ꯋꯥꯗꯨ ꯃꯈꯥ ꯇꯥꯔꯛꯂꯝꯃꯤ꯫ "ꯀꯨꯝꯒꯤ ꯅꯣꯡꯁꯨ ꯂꯥꯛꯂꯦ꯫ ꯂꯥꯏꯔꯕꯤ ꯃꯃꯥ ꯄꯄꯥ ꯑꯅꯤꯅ ꯋꯥꯖꯕ ꯊꯥꯁꯨ ꯌꯧꯔꯛꯂꯦ꯫ ꯊꯤꯡꯕ ꯉꯝꯗ꯭ꯔꯕ ꯅꯣꯡꯅ ꯅꯤꯡꯉꯥꯏꯗꯅ ꯇꯥꯔꯛꯄ ꯃꯟꯖꯨꯅꯔꯕ ꯁꯀꯥꯏ ꯃꯅꯨꯡꯗꯒꯤ ꯁꯤꯟꯊꯔꯛꯄ ꯅꯣꯡꯒꯤ ꯏꯔꯤꯛꯄꯨ ꯅꯤꯡꯉꯥꯏꯗꯅ ꯇꯨꯡꯈꯨꯜ ꯇꯥꯜꯂꯤꯕ ꯅꯆꯥꯁꯤꯡꯗ ꯌꯩꯈꯤꯅꯤ ꯈꯟꯗꯨꯅ ꯑꯍꯤꯡ ꯃꯤꯡꯁꯦꯜ ꯈꯥꯏꯗꯕꯤ ꯅꯣꯡꯖꯨ ꯃꯔꯛꯇ ꯊꯤꯗꯅ ꯂꯧꯔꯥꯡ ꯀꯌꯥ ꯀꯨꯝꯗꯨꯅ ꯅꯆꯥ ꯑꯩꯈꯣꯏꯒꯤꯗꯃꯛꯇ ꯃꯤꯀꯨꯞ ꯑꯃꯠꯇꯁꯨ ꯄꯣꯊꯥꯕ ꯐꯪꯈꯤꯗ꯭ꯔꯕ ꯅꯨꯡꯁꯤꯔꯛꯑꯦ ꯏꯃꯥ ꯏꯄꯥ ꯑꯅꯤꯒꯤ ꯊꯧꯅꯥ ꯀꯌꯥꯗꯣ꯫ ꯀꯨꯝꯒꯤ ꯅꯣꯡꯁꯨ ꯂꯥꯛꯄꯗ ꯏꯍꯧꯔꯛꯑꯦ ꯄꯤꯔꯥꯡ ꯃꯥꯁꯨ ꯏꯄꯥ ꯃꯥꯕꯨ ꯅꯤꯡꯁꯤꯡꯂꯨꯕꯗ꯫ ꯀꯥꯎꯖꯔꯣꯏ ꯅꯆꯥꯅ ꯄꯥꯕꯨꯡ ꯅꯍꯥꯛꯄꯨꯗꯤ ꯃꯄꯣꯛ ꯈꯨꯗꯤꯡꯗ ꯑꯩꯒꯤ ꯏꯄꯥ ꯑꯣꯏꯅ ꯑꯗꯨꯃꯛ ꯐꯪꯖꯒꯦꯀꯣ ꯄꯥꯕꯨꯡ꯫" ꯏꯁꯣꯔ, ꯏꯁꯣꯔ, ꯅꯪꯁꯨ ꯉꯥꯎꯕꯅꯤꯀꯣ꯫ ꯀꯞꯂꯦ ꯃꯃꯥ ꯑꯣꯏꯕꯤ ꯃꯍꯥꯛꯁꯨ꯫ ꯌꯦꯡꯕ ꯉꯝꯗ꯭ꯔꯦ ꯃꯆꯥꯒꯤ ꯃꯇꯧ ꯑꯗꯨ꯫ ꯀꯔꯝꯅꯗꯤ ꯌꯦꯡꯕ ꯉꯝꯒꯅꯤ? ꯃꯆꯥꯅ ꯋꯥꯔꯕ ꯃꯇꯝꯗ ꯃꯃꯥ ꯑꯣꯏꯕꯤ ꯃꯍꯥꯛꯁꯨ ꯃꯩꯁꯥ ꯐꯥꯎꯏ, ꯃꯩꯁꯥ ꯂꯥꯡꯏ꯫ ꯑꯗꯨꯅ ꯃꯆꯥꯕꯨ ꯊꯦꯝꯖꯤꯟꯕꯤꯔꯛꯏ꯫ "ꯏꯕꯦꯝꯃ, ꯁꯦ, ꯀꯞꯀꯅꯨꯅꯦ ꯅꯪꯕꯣ, ꯅꯁꯥꯗꯣ ꯁꯣꯛꯂꯅꯤꯌꯦ꯫ ꯑꯁꯤꯕ ꯀꯧꯕ ꯂꯥꯏ ꯃꯥꯅ ꯂꯧꯕ ꯂꯥꯛꯂꯕꯗ ꯀꯅꯥꯅꯕꯨ ꯀꯟꯕ ꯉꯝꯒꯅꯤ? ꯍꯧꯈ꯭ꯔꯁꯅꯨ, ꯂꯣꯏꯈ꯭ꯔꯁꯅꯨ ꯄꯨꯝꯅꯃꯛ꯫ ꯑꯀꯥꯎꯕꯒꯤ ꯏꯔꯣꯜꯅꯨꯡꯗ ꯂꯨꯞꯈ꯭ꯔꯁꯅꯨ꯫ ꯇꯥꯡꯒꯣꯏ ꯇꯥꯅ ꯃꯥꯡꯈ꯭ꯔꯁꯅꯨ꯫ ꯁꯦ, ꯁꯦ, ꯀꯞꯀꯅꯨꯅꯦ꯫ ꯃꯤ ꯑꯣꯏꯅ ꯄꯣꯛꯂꯕꯗꯤ ꯀꯥꯎꯊꯣꯛꯄꯁꯨ ꯇꯝꯕ ꯇꯥꯕꯅꯤ꯫ ꯅꯈꯣꯏ ꯇꯥꯇꯣꯟꯁꯨ ꯍꯜꯂꯛꯄ ꯃꯇꯝ ꯑꯣꯏꯔꯦ꯫ ꯅꯪ ꯅꯈꯣꯏ ꯇꯥꯇꯣꯟꯒꯤꯅ ꯃꯈꯣꯡ ꯃꯈꯨꯠ ꯆꯥꯝꯊꯣꯛꯅꯕ ꯏꯁꯤꯡꯗꯣ ꯄꯨꯊꯣꯛꯄꯤꯔꯨꯔꯣ꯫ ꯏꯃꯥꯁꯨ ꯁꯤ ꯂꯣꯏꯁꯤꯜꯂꯝꯃꯒꯅꯦ, ꯑꯗꯨꯒ ꯆꯪꯂꯛꯑꯒꯦ꯫" ꯁꯤꯂꯩꯃ ꯃꯤꯠꯂꯨꯗꯒꯤ ꯃꯄꯤ ꯑꯗꯨ ꯇꯅꯧꯕꯤ ꯈꯨꯠꯁꯥꯁꯤꯡ ꯑꯗꯨꯅ ꯁꯠ ꯁꯠ ꯇꯩꯊꯣꯛꯇꯨꯅ ꯃꯈꯨꯠ ꯈꯖꯤꯛ ꯅꯣꯝꯗꯨꯅ, "ꯍꯣꯏ ꯏꯃꯥ꯫" ꯃꯃꯥ ꯃꯆꯥ ꯑꯅꯤꯗꯨ ꯄꯦꯟꯅ ꯀꯞꯃꯤꯟꯅꯔꯕ ꯃꯇꯨꯡ ꯁꯤꯂꯩꯃꯗꯨ ꯏꯃꯨꯡꯂꯣꯝꯗ ꯆꯪꯈ꯭ꯔꯦ꯫ ꯃꯃꯥ ꯕꯤꯅꯥꯁꯨ ꯃꯊꯧꯗ ꯃꯥꯏ ꯑꯣꯟꯁꯤꯟꯈ꯭ꯔꯦ꯫ ꯁꯣꯝꯗ ꯋꯤꯜꯕꯤꯌꯔ ꯕꯦꯜꯀꯣꯅꯤ ꯑꯗꯨꯗ ꯂꯦꯞꯇꯨꯅ ꯂꯩꯔꯤ꯫ ꯃꯈꯨꯠꯇ ꯄꯦꯟ ꯑꯃꯒ ꯗꯥꯏꯔꯤ ꯑꯃꯒ ꯄꯥꯏꯔꯤ꯫ ꯑꯗꯨꯒ ꯅꯣꯡꯃꯩ ꯅꯣꯡꯃꯩ ꯇꯧꯅ ꯗꯥꯏꯔꯤ ꯑꯗꯨ ꯍꯥꯡꯗꯣꯛꯇꯨꯅ ꯄꯨꯛꯅꯤꯡ ꯆꯪꯅ ꯀꯔꯤ ꯀꯔꯤꯅꯣ ꯈꯔ ꯏꯔꯤ꯫ ꯉꯁꯥꯏꯒꯤ ꯊꯧꯗꯣꯛꯁꯤꯡ ꯑꯗꯨꯁꯨ ꯃꯤꯠꯃꯥꯡꯗ ꯅꯤꯡꯁꯤꯡꯂꯛꯏ꯫ ꯄꯣꯛꯉꯝꯗꯅ ꯄꯣꯛꯄ ꯃꯤꯑꯣꯏ ꯃꯄꯣꯛꯁꯤꯗ ꯈꯪꯍꯟꯕꯤꯔꯦ ꯉꯁꯤꯗꯤ ꯑꯋꯥ ꯅꯨꯡꯉꯥꯏ ꯀꯌꯥ ꯑꯃꯁꯨ꯫ ꯃꯤꯑꯣꯏꯕ ꯀꯧꯕ ꯃꯄꯣꯛ ꯑꯁꯤꯗ ꯄꯣꯛꯂꯨꯕꯅ ꯉꯁꯤꯗꯤ ꯅꯨꯡꯁꯤꯕ ꯃꯁꯛꯁꯨ ꯈꯪꯅꯤꯡꯂꯦ꯫ ꯁꯛꯈꯪꯗ ꯂꯝꯂꯥꯟꯕ ꯅꯍꯥꯛꯄꯨ ꯊꯦꯡꯅꯔꯨꯕꯗꯒꯤ ꯅꯨꯡꯁꯤꯌꯦ꯫ ꯑꯩꯁꯨ ꯅꯪꯕꯨ ꯌꯥꯝ ꯅꯨꯡꯁꯤꯌꯦ ꯍꯥꯏꯒꯦ ꯉꯁꯤꯗꯤ ꯊꯃꯣꯏ ꯄꯦꯟꯅ꯫ ꯋꯤꯜꯕꯤꯌꯔ, ꯑꯩꯁꯨ ꯅꯪꯕꯨ ꯊꯃꯣꯏ ꯁꯦꯡꯅ ꯅꯨꯡꯁꯤꯌꯦ꯫ ꯊꯃꯣꯏꯁꯤꯗ ꯑꯃꯛꯄ ꯑꯃꯠꯇ ꯌꯥꯎꯗ ꯅꯨꯡꯁꯤꯌꯦ꯫ ꯅꯪꯕꯨ ꯊꯃꯣꯏ ꯁꯦꯡꯅ ꯅꯨꯡꯁꯤꯌꯦ꯫ ꯑꯩꯅ ꯅꯪꯕꯨ ꯅꯨꯡꯁꯤꯗꯕ ꯁꯥꯗꯨꯅ ꯑꯊꯤꯕ ꯋꯥ ꯑꯩꯅ ꯍꯟꯖꯤꯟ ꯍꯟꯖꯤꯟ ꯆꯩꯈꯤꯕꯅꯤ, ꯏꯀꯥꯏꯕ ꯄꯤꯈꯤꯕꯅꯤ꯫ ꯂꯥꯜꯂꯦ꯫ ꯑꯩ ꯅꯪꯒꯤ ꯅꯐꯝꯗꯤ ꯌꯥꯝ ꯂꯥꯜꯂꯦ꯫ ꯅꯣꯛꯃꯤ ꯅꯣꯛꯃꯤ ꯇꯧꯅ ꯃꯤꯅꯣꯛꯇꯨꯒ ꯅꯨꯡꯁꯤꯕꯤ ꯗꯥꯏꯔꯤ ꯑꯗꯨꯗ ꯊꯋꯥꯏ ꯇꯥꯅ ꯏꯖꯔꯤ꯫ ꯄꯨꯛꯅꯤꯡꯒꯤ ꯊꯃꯣꯏꯒꯤ ꯋꯥꯍꯩ ꯀꯌꯥ ꯑꯃꯁꯨ ꯑꯃꯨꯛꯁꯨ ꯌꯦꯡꯕ ꯑꯃꯗ ꯌꯦꯡꯗꯨꯅ ꯃꯆꯤꯟꯗ ꯃꯨꯔꯨꯝ ꯃꯨꯔꯨꯝ ꯁꯣꯟꯖꯩ꯫ ꯅꯪꯒꯤ ꯋꯥꯈꯜꯗ ꯊꯃꯣꯏꯁꯤꯅ ꯀꯌꯥꯗ ꯄꯦꯟꯖꯕ꯫ ꯃꯤꯀꯨꯞ ꯑꯃꯇꯪ ꯑꯣꯏꯔꯕꯁꯨ ꯊꯃꯣꯏ ꯄꯦꯟꯅ ꯅꯨꯡꯁꯤ ꯋꯥꯍꯩ ꯀꯌꯥꯕꯨ ꯆꯤꯝꯕꯥꯜ ꯊꯣꯛꯅ ꯅꯥꯞꯄꯒꯤ ꯅꯥꯆꯣꯡꯒꯨꯝ ꯊꯃꯣꯏꯒꯤ ꯂꯀꯥꯅꯨꯡꯗ ꯂꯦꯡꯗꯅ ꯐꯖꯕ ꯄꯨꯝꯕꯒꯤꯁꯨ ꯍꯧꯔꯛꯐꯝꯅꯤ, ꯅꯨꯡꯁꯤꯕ ꯄꯨꯝꯕꯒꯤꯁꯨ ꯏꯊꯤꯟꯐꯝꯅꯤ꯫ ꯅꯨꯡꯁꯤꯕ ꯄꯨꯝꯕꯒꯤ ꯏꯊꯤꯟꯐꯝꯁꯨ ꯑꯣꯏꯔꯕꯗ ꯅꯪꯅ ꯑꯩꯒꯤ ꯊꯃꯣꯏꯒꯤ ꯃꯄꯨ꯫ ꯃꯥꯅꯤ, ꯅꯪꯗꯤ ꯑꯩꯒꯤ ꯂꯥꯏꯔꯦꯝꯕꯤꯅꯤ꯫ ꯊꯃꯣꯏꯕꯨ ꯈꯨꯗꯨꯝ ꯆꯟꯈꯤꯕꯤ ꯊꯃꯣꯏꯁꯤꯒꯤ ꯂꯥꯏꯔꯦꯝꯕꯤꯅꯤ꯫ ꯇꯥꯎꯔꯦ ꯃꯥꯂꯪꯒꯤ ꯏꯄꯥꯛꯇꯨꯗ, ꯉꯥꯎꯔꯦ ꯃꯌꯥꯒꯤ ꯃꯤꯠꯔꯨꯝꯗ꯫ ꯍꯟꯖꯤꯟꯕ ꯈꯝꯖꯤꯟꯕꯁꯨ ꯉꯝꯗ꯭ꯔꯦ ꯅꯨꯄꯥ ꯃꯥꯒꯤ ꯊꯃꯣꯏꯕꯨ꯫ ꯂꯥꯏꯅ ꯈꯨꯗꯨꯝ ꯆꯟꯈꯤ ꯂꯥꯏꯔꯦꯝꯕꯤ ꯃꯥꯒꯤ ꯋꯥꯈꯜꯗ ꯇꯥꯎꯗꯨꯅ ꯆꯠꯂꯤ ꯅꯨꯡꯁꯤꯕ꯫ ꯁꯣꯝꯗ ꯁꯤꯂꯩꯃꯁꯨ ꯆꯥꯛ ꯇꯣꯛꯄ ꯂꯣꯏꯔꯗꯨꯅ ꯃꯥꯒꯤ ꯀꯥꯗ ꯆꯪꯂꯛꯏ꯫ ꯑꯗꯨꯒ ꯐꯃꯨꯡ ꯑꯗꯨꯗ ꯇꯞꯅ ꯐꯝꯊꯔꯛꯏ꯫ ꯃꯃꯥꯏ ꯑꯗꯨ ꯈꯖꯤꯛ ꯂꯩꯁꯤꯟꯗꯨꯅ ꯐꯃꯨꯡꯒꯤ ꯑꯀꯣꯏꯕ ꯑꯗꯨ ꯌꯦꯡꯂꯛꯏ꯫ ꯎꯔꯦ, ꯕ꯭ꯂꯦꯛ ꯀꯂꯔꯒꯤ ꯒꯤꯐ ꯕꯦꯒ ꯑꯃ ꯐꯃꯨꯡ ꯃꯌꯥꯏ ꯑꯗꯨꯗ ꯂꯩꯔꯤꯕꯗꯨ꯫ ꯈꯪꯉꯤ ꯍꯦꯛ ꯌꯦꯡꯕꯗ ꯉꯁꯥꯏ ꯋꯤꯜꯕꯤꯌꯔꯅ ꯄꯤꯔꯛꯈꯤꯕ ꯒꯤꯐ ꯕꯦꯒꯅꯤ ꯍꯥꯏꯕ꯫ ꯑꯗꯨꯕꯨ ꯀꯔꯤꯅꯣ ꯍꯥꯏꯕꯗꯤ ꯍꯟꯅ ꯐꯥꯎꯕ ꯁꯨꯛꯌꯦꯡ ꯌꯦꯡꯂꯨꯗꯕꯅꯤ꯫ ꯃꯗꯨ ꯎꯕꯗ ꯃꯈꯨꯠꯇꯨꯅ ꯇꯞꯅ ꯄꯥꯏꯈꯠꯇꯨꯅ ꯌꯦꯡꯂꯤ꯫ ꯔꯦꯗ ꯀꯂꯔꯒꯤ ꯇꯦꯗꯤ ꯑꯃꯒ ꯋꯥꯏꯠ ꯀꯂꯔꯒꯤ ꯔꯣꯁ ꯑꯃꯒ ꯌꯥꯎꯔꯝꯃꯤ꯫ ꯃꯥꯏꯊꯣꯡ ꯑꯗꯨ ꯃꯀꯥ ꯂꯥꯝꯅ ꯃꯣꯃꯣꯟ ꯃꯣꯃꯣꯟ ꯅꯣꯛꯂꯤ꯫ ꯃꯈꯨꯠ ꯑꯅꯤꯗꯨꯅ ꯃꯣꯃꯣꯟ ꯃꯣꯃꯣꯟ ꯅꯣꯛꯇꯨꯅ ꯅꯥꯝꯃ ꯅꯥꯝꯃ ꯄꯥꯏꯗꯨꯅ ꯅꯨꯡꯁꯤꯅ ꯌꯦꯡꯖꯔꯤ꯫ ꯑꯃꯨꯛꯁꯨ ꯉꯁꯥꯏ ꯋꯤꯜꯕꯤꯌꯔꯅ ꯍꯥꯏꯔꯛꯈꯤꯕ ꯋꯥꯍꯩꯁꯤꯡ ꯑꯗꯨ ꯅꯤꯡꯁꯤꯡꯂꯛꯏ ꯃꯤꯀꯨꯞ ꯑꯁꯤꯗ꯫ ꯅꯍꯥꯟ ꯃꯈꯩꯗꯤ ꯂꯣꯟꯅ ꯇꯨꯃꯤꯟꯅ ꯌꯦꯡꯖꯕꯅꯤ꯫ ꯍꯥꯏꯅꯤꯡꯕ ꯋꯥꯍꯩ ꯀꯌꯥ ꯂꯩꯔꯕꯁꯨ ꯍꯥꯏꯕ ꯉꯝꯗꯅ ꯊꯃꯣꯏꯗ ꯂꯣꯠꯇꯨꯅ ꯊꯝꯖꯕꯅꯤ꯫ ꯉꯁꯤꯗꯤ ꯉꯁꯤꯒꯤ ꯄ꯭ꯔꯄꯣꯁ ꯗꯦꯁꯤꯒꯤ ꯈꯨꯗꯣꯡꯆꯥꯕ ꯂꯧꯔꯒ ꯇꯟꯖꯥ ꯑꯁꯤꯃꯛꯇꯗ, ꯃꯤꯀꯨꯞ ꯑꯁꯤꯃꯛꯇꯗ ꯊꯃꯣꯏ ꯄꯦꯟꯅ ꯐꯣꯡꯗꯣꯛꯆꯔꯒꯦ ꯏꯆꯤꯜ ꯑꯁꯤꯅ ꯅꯐꯝꯗ꯫ I love you. I love you, ꯁꯤꯂꯩꯃ꯫ ꯅꯪꯅ ꯋꯥꯔꯕ ꯃꯤꯀꯨꯞꯇ ꯅꯪꯒꯤ ꯃꯣꯃꯣꯟ ꯅꯣꯛꯅꯕ ꯃꯤꯁꯛꯇꯣ ꯑꯩꯅ ꯑꯣꯏꯖꯒꯦ꯫ ꯑꯩꯅ ꯋꯥꯔꯕ ꯃꯇꯝꯗꯁꯨ ꯗꯗꯥꯒꯤꯗꯃꯛꯇ ꯑꯩ ꯂꯩꯔꯤꯁꯤꯗꯤ ꯍꯥꯏꯕꯤꯅꯕꯗꯣ ꯅꯪꯅ ꯑꯣꯏꯕꯤꯌꯨ꯫ ꯉꯁꯤ ꯑꯩꯒꯤ ꯃꯤꯠꯃꯥꯡꯗ ꯅꯪꯒꯤ ꯃꯤꯠꯂꯨꯗꯒꯤ ꯁꯤꯟꯊꯔꯤꯕ ꯁꯦꯡꯂꯕ ꯃꯤꯠꯀꯤ ꯄꯤꯗꯣ ꯑꯩꯅ ꯅꯪꯒꯤꯗꯃꯛꯇ ꯂꯦꯞꯂꯤ ꯐꯥꯎꯗꯤ ꯑꯃꯨꯛ ꯍꯟꯅ ꯁꯤꯟꯊꯍꯜꯂꯣꯏ꯫ ꯅꯤꯡꯁꯤꯡꯂꯛꯏ ꯅꯨꯡꯁꯤ ꯅꯨꯡꯁꯤꯔꯕ ꯋꯥꯍꯩ ꯀꯌꯥꯗꯨ꯫ ꯃꯈꯨꯠꯇꯨꯅ ꯄꯥꯏꯔꯤꯕ ꯇꯦꯗꯤ ꯑꯃꯗꯤ ꯔꯣꯁ ꯑꯅꯤ ꯑꯗꯨ ꯄꯥꯝꯃꯨꯅ ꯅꯨꯡꯁꯤꯅ ꯌꯦꯡꯖꯗꯨꯅ ꯃꯆꯤꯟꯗ ꯁꯣꯜꯂꯛꯑꯝꯃꯤ꯫ ꯄꯨꯟꯁꯤꯗ ꯅꯨꯡꯁꯤꯕ ꯀꯧꯕ ꯅꯪꯅ ꯊꯃꯣꯏꯁꯦ ꯇꯅꯤꯛ ꯇꯅꯤꯛꯍꯜꯂꯤ꯫ ꯐꯖꯕ ꯄꯨꯝꯕꯗꯒꯤꯁꯨ ꯑꯊꯣꯏꯕ ꯅꯪꯒꯤ ꯈꯣꯏꯊꯨꯝꯂꯕ ꯋꯥꯍꯩ ꯀꯌꯥꯅ ꯅꯤꯡꯉꯣꯜꯒꯤ ꯊꯃꯣꯏꯕꯨ ꯏꯊꯛ ꯏꯄꯣꯝ ꯅꯥꯏꯕꯒꯨꯝ ꯐꯥꯎꯅ ꯂꯩ꯫ ꯂꯤꯔꯤ ꯂꯤꯔꯤ ꯍꯥꯏꯅ ꯍꯨꯝꯅ ꯃꯥꯂꯪ ꯏꯄꯣꯝꯗ ꯃꯅꯤꯡ ꯇꯝꯖꯕꯒꯨꯝ ꯅꯨꯡꯁꯤꯕ ꯅꯐꯝꯗ ꯈꯦꯠꯆꯕ꯫ ꯊꯃꯣꯏꯒꯤ ꯋꯥꯍꯩ ꯀꯌꯥꯕꯨ ꯆꯤꯝꯕꯥꯜ ꯊꯣꯡꯅ ꯀꯥꯡꯊꯣꯛꯀꯦ ꯈꯟꯕ ꯂꯦꯝꯅꯤꯡꯉꯥꯗ ꯂꯥꯏꯖ ꯏꯁꯤꯡꯗ ꯑꯄꯟꯕꯒꯨꯝ ꯊꯣꯛꯂꯔꯦ ꯉꯁꯤꯗꯤ ꯑꯩꯒꯤ ꯏꯐꯝꯗꯁꯨ꯫ ꯅꯥꯟꯊꯣꯛꯄ ꯉꯝꯂꯔꯣꯏꯗꯕ ꯊꯃꯣꯏꯒꯤ ꯀꯤꯁꯤꯁꯦ ꯄꯨꯟꯗꯨꯅ ꯊꯝꯕꯤꯔꯣ ꯅꯪꯒꯤ ꯅꯨꯡꯁꯤꯕꯗ꯫ ꯉꯛꯏ, ꯇꯁꯦꯡꯅ ꯑꯩ ꯉꯛꯏ꯫ ꯊꯥꯖꯗꯕ ꯀꯣꯝꯗ ꯉꯥ ꯂꯩ ꯍꯥꯏꯕꯁꯦ ꯉꯁꯤꯗꯤ ꯑꯩ ꯈꯪꯂꯦ꯫ ꯅꯨꯡꯁꯤꯕꯒꯤ ꯃꯤꯀꯨꯞꯅꯤ, ꯍꯧꯍꯟꯅꯤꯡꯗꯕ ꯃꯤꯀꯨꯞꯅꯤ꯫ ꯉꯥꯏꯈꯣ, ꯆꯠꯈꯤꯅꯨ, ꯂꯩꯈꯣ꯫ ꯂꯦꯡꯗꯅ ꯊꯝꯕꯤꯔꯝꯈꯣ ꯃꯉꯥꯜ ꯀꯌꯥꯒꯤ ꯑꯁꯥꯒ ꯂꯣꯏꯅꯅ꯫ ꯃꯇꯝ ꯃꯥꯕꯨ ꯆꯠꯍꯟꯅꯤꯡꯗꯦ ꯍꯥꯏꯗꯨꯅ ꯐꯥꯖꯤꯟꯗꯨꯅ ꯊꯝꯕꯗꯤ ꯌꯥꯗꯕꯅꯤꯅ, ꯍꯧꯈ꯭ꯔꯦ, ꯂꯣꯏꯈ꯭ꯔꯦ, ꯅꯨꯡꯁꯤꯕꯤ ꯄꯥꯝꯃꯨꯕꯤ ꯃꯤꯀꯨꯞꯁꯨ꯫ ꯑꯌꯨꯛꯀꯤ ꯃꯇꯝꯅꯤ꯫ ꯃꯃꯥ ꯃꯆꯥ ꯑꯅꯤꯗꯨ ꯃꯥꯡꯒꯣꯜꯗꯨꯒꯤ ꯆꯤꯗꯥꯏꯗ ꯐꯝꯗꯨꯅ ꯋꯥꯔꯤ ꯁꯥꯟꯅꯗꯨꯅ ꯂꯩꯔꯤ꯫ ꯇꯥꯟꯖꯥꯗꯨꯗ ꯃꯆꯥꯅꯨꯄꯤ ꯁꯤꯂꯩꯃꯁꯨ ꯃꯈꯨꯠꯇ ꯆꯥ ꯒ꯭ꯂꯥꯁ ꯑꯍꯨꯝ ꯄꯥꯏꯗꯨꯅ ꯃꯥꯡꯒꯣꯟ ꯑꯗꯣꯝꯗ ꯄꯨꯊꯣꯔꯛꯇꯨꯅ ꯊꯣꯛꯂꯛꯏ꯫ ꯃꯈꯨꯠꯇꯨ ꯂꯥꯟꯊꯣꯛꯇꯨꯅ ꯄꯤꯔꯛꯏ꯫ "ꯏꯃꯥ, ꯆꯥ꯫ ꯇꯥꯇꯣꯟ, ꯁꯤꯅ ꯅꯪꯒꯤ꯫ ꯊꯝꯃꯨ, ꯊꯝꯃꯨ꯫" "ꯏꯃꯥ, ꯇꯥꯇꯣꯟ, ꯉꯁꯤꯗꯤ ꯑꯩ ꯄ꯭ꯔꯦꯛꯇꯤꯀꯦꯜꯒꯤ ꯑꯦꯛꯖꯥꯝ ꯂꯩ꯫ ꯑꯗꯣ ꯍꯣꯔꯦꯜꯗꯨ ꯈꯔ ꯊꯦꯡꯉꯛꯇꯣꯏ ꯃꯥꯜꯂꯤ꯫ ꯆꯥꯛꯇꯣ ꯑꯩ ꯊꯣꯡꯗꯣꯛꯂꯨꯔꯒꯦ꯫ ꯏꯃꯥ, ꯀꯩ ꯌꯦꯟꯁꯥꯡ ꯊꯣꯡꯁꯤꯒꯦ?" ꯃꯕꯨꯡ ꯁꯛꯍꯦꯟꯁꯨ ꯃꯆꯟꯗ ꯍꯥꯏꯐꯦꯠ ꯌꯦꯡꯂꯛꯏ꯫ ꯃꯃꯥ ꯕꯤꯅꯥꯗꯨ ꯆꯥ ꯊꯛꯅ ꯊꯛꯅ ꯈꯨꯝꯂꯛꯑꯝꯃꯤ꯫ "ꯏꯃꯥꯒꯤꯗꯤꯅꯦ, ꯏꯌꯥꯗ ꯌꯥꯏꯗ꯫ ꯅꯆꯤꯟ ꯅꯅꯥꯎꯅꯅꯦ, ꯆꯥꯅꯤꯡꯕ ꯑꯃ ꯍꯦꯛꯇ ꯍꯦꯛꯇ ꯊꯣꯡꯖꯜꯂꯨ꯫ ꯏꯆꯥꯁꯤꯗꯤ ꯀꯩꯗꯧꯋꯦꯒꯦ?" ꯁꯤꯂꯩꯃ ꯅꯣꯛꯐꯦꯠ ꯇꯧꯅ, "ꯍꯣꯏ ꯏꯃꯥ, ꯑꯗꯨꯗꯤ ꯑꯩ ꯆꯥꯛ ꯊꯣꯡꯂꯨꯔꯛꯈꯤꯒꯦꯀꯣ꯫" ꯑꯁꯤ ꯍꯥꯏꯔꯝꯗꯨꯅ ꯆꯥꯛꯈꯨꯝꯗ ꯆꯪꯂꯛꯇꯨꯅ ꯆꯥꯛ ꯏꯟꯁꯥꯡ ꯊꯣꯡꯅꯕ ꯍꯥꯏꯗꯨꯅ ꯁꯦꯝ ꯁꯥꯔꯤ꯫ ꯃꯥꯡꯒꯣꯜꯗ ꯃꯃꯥ ꯃꯆꯥ ꯑꯅꯤꯗꯨ ꯋꯥꯔꯤ ꯇꯧꯔꯤ꯫ ꯁꯛꯍꯦꯟꯅ, "ꯏꯃꯥ, ꯁꯦ, ꯂꯨꯄꯥ 5000ꯅꯦ꯫ ꯉꯁꯤꯗꯤ ꯇꯥ ꯈꯣꯏꯃꯨꯅ ꯑꯩꯒꯤ ꯈꯨꯠꯁꯨꯃꯟ ꯄꯩꯁꯥꯗꯣ ꯄꯤꯔꯛꯑꯦ꯫ ꯑꯗꯣ ꯏꯃꯥ, ꯏꯃꯥꯅ ꯅꯨꯡꯇꯤꯒꯤ ꯁꯨꯃꯥꯏꯅ ꯀꯩꯊꯦꯜꯗ ꯄꯣꯠ ꯐꯝ ꯐꯝꯕ ꯆꯠꯄꯁꯦ ꯂꯦꯞꯄꯤꯔꯣ꯫ ꯅꯆꯥ ꯑꯃ ꯑꯣꯏꯅ ꯑꯩ ꯌꯦꯡꯕ ꯉꯝꯖꯗꯦꯕ꯫ ꯍꯧꯖꯤꯛꯇꯤ ꯅꯆꯥ ꯑꯩꯁꯨ ꯆꯥꯎꯔꯦ꯫ ꯏꯃꯥ ꯑꯃꯗꯤ ꯏꯆꯟꯕꯨ ꯅꯨꯡꯉꯥꯏꯅ ꯊꯝꯕ ꯍꯥꯏꯕꯁꯦ ꯅꯆꯥ ꯑꯩꯒꯤ ꯏꯊꯧ ꯑꯣꯏꯔꯕꯅꯤ꯫ ꯑꯗꯨꯅ ꯍꯌꯦꯡꯗꯒꯤꯗꯤ ꯄꯣꯠ ꯌꯣꯟꯕ ꯇꯣꯛꯄꯤꯔꯣꯀꯣ ꯏꯃꯥ꯫" ꯑꯁꯤ ꯍꯥꯏꯗꯨꯅ ꯃꯈꯨꯠꯇꯣ ꯇꯤꯡꯊꯣꯛꯇꯨꯅ ꯄꯤꯔꯤ꯫ ꯕꯤꯅꯥ ꯃꯆꯥꯒꯤ ꯅꯨꯡꯁꯤꯕ ꯋꯥꯍꯩꯁꯤꯡ ꯑꯗꯨ ꯃꯤꯠꯂꯨ ꯄꯤꯔꯥꯡ ꯏꯍꯧꯔꯛꯏ꯫ ꯑꯗꯨꯒ ꯇꯞꯅ ꯍꯥꯏꯔꯛꯑꯝꯃꯤ, "ꯅꯃꯥ ꯂꯥꯏꯔꯕꯤ ꯑꯩꯒꯤꯗꯃꯛꯇ ꯁꯥꯔꯕ ꯀꯥꯂꯦꯟꯒꯤ ꯃꯩꯁꯥꯂꯛꯇꯨꯗ ꯏꯁꯥꯅ ꯑꯋꯥꯕ ꯃꯁꯛ ꯈꯪꯗ ꯃꯤꯒꯤ ꯈꯨꯠꯂꯪ ꯊꯕꯛ ꯁꯨꯗꯨꯅ ꯂꯥꯏꯔꯕꯤ ꯅꯃꯥ ꯑꯩꯒꯤꯗꯃꯛꯇ ꯃꯇꯦꯡ ꯄꯥꯡꯂꯤ꯫ ꯅꯃꯥꯟꯅꯕ ꯀꯌꯥꯅ ꯆꯦꯟꯅ ꯆꯣꯡꯗꯨꯅ ꯃꯃꯥ ꯃꯄꯥ ꯑꯅꯤꯒꯤ ꯃꯇꯝꯄꯥꯛꯇ ꯑꯣꯟꯅ ꯊꯣꯏꯅ ꯁꯥꯟꯅꯖꯕ, ꯀꯦꯖꯕ, ꯑꯣꯏꯅꯖꯕ ꯑꯗꯨꯕꯨ ꯑꯩꯒꯤ ꯏꯆꯥꯗꯤ ꯄꯨꯟꯁꯤꯗ ꯇꯝꯕꯤꯔꯝꯗ꯭ꯔꯕ ꯑꯣꯏꯔꯦ ꯏꯁꯣꯔ ꯃꯍꯥꯛꯁꯦ꯫" ꯃꯃꯥ ꯕꯤꯅꯥꯗꯨ ꯃꯆꯥꯕꯨ ꯌꯦꯡꯗꯨꯅ ꯀꯞꯆꯔꯤ꯫ ꯃꯆꯥ ꯑꯣꯏꯕ ꯃꯍꯥꯛꯁꯨ ꯌꯦꯡꯕ ꯉꯝꯗ꯭ꯔ ꯃꯥꯜꯂꯦ꯫ ꯃꯤꯠꯂꯨꯗꯒꯤ ꯁꯤꯟꯊꯔꯛꯏꯕ ꯄꯤꯔꯥꯡꯁꯤꯡ ꯑꯗꯨ ꯇꯩꯊꯣꯛꯄꯤꯗꯨꯅ ꯃꯃꯥꯒꯤ ꯃꯈꯨꯠ ꯑꯅꯤ ꯑꯗꯨ ꯆꯦꯠꯅ ꯄꯥꯏꯗꯨꯅ ꯋꯥ ꯃꯈꯥ ꯇꯥꯔꯛꯑꯝꯃꯤ꯫ "ꯏꯃꯥ, ꯀꯩꯒꯤ ꯑꯗꯨꯃꯥꯏꯅ ꯍꯥꯏꯔꯤꯅꯣ? ꯑꯁꯦ, ꯑꯩꯉꯣꯟꯗ ꯌꯦꯡꯉꯨ꯫ ꯏꯃꯥ, ꯏꯃꯥꯗꯤ ꯃꯥꯂꯦꯝꯁꯤꯗ ꯑꯅꯤ ꯁꯨꯗꯦ꯫ ꯅꯆꯥꯒꯤꯗꯤ ꯑꯃꯠꯇ ꯉꯥꯏꯔꯕ ꯊꯥꯖꯅꯤ꯫ ꯏꯆꯟꯅ ꯃꯕꯨꯡ ꯑꯩꯒꯤꯗꯤ ꯊꯧꯅꯥꯅꯤ꯫ ꯏꯃꯥꯒ ꯏꯆꯟꯒꯅ ꯋꯥꯅ ꯀꯞꯅ ꯂꯩꯕꯗꯣ ꯑꯩ ꯌꯦꯡꯕ ꯉꯝꯗꯦꯕ꯫ ꯏꯃꯥ, ꯁꯦ ꯄꯥꯏꯁꯤꯜꯂꯨ꯫ ꯅꯆꯥꯒꯤ ꯑꯍꯥꯟꯕ ꯐꯪꯂꯛꯄ ꯑꯁꯦꯡꯕ ꯍꯨꯃꯥꯃꯟꯒꯤ ꯄꯩꯁꯥꯅꯤ꯫" ꯄꯤꯔꯛꯂꯤꯕ ꯄꯩꯁꯥꯗꯣ ꯂꯧꯁꯤꯟꯗꯨꯅ ꯃꯃꯥ ꯕꯤꯅꯥꯁꯨ ꯋꯥ ꯃꯈꯥ ꯇꯥꯔꯛꯑꯝꯃꯤ꯫ "ꯏꯃꯥꯅ ꯍꯤꯡꯂꯤꯕꯁꯤꯁꯨꯅꯦ, ꯏꯆꯥ ꯑꯅꯤꯒꯤꯗꯃꯛꯇꯅꯤ꯫ ꯃꯥꯂꯦꯝꯁꯤꯗ ꯏꯆꯥꯃꯨꯛ ꯅꯨꯡꯁꯤꯕ ꯀꯅꯥꯝ ꯂꯩꯄꯣꯠꯇꯦꯅꯦ꯫ ꯅꯈꯣꯏꯁꯦ ꯑꯩꯒꯤꯗꯤ ꯊꯥꯗꯣꯛꯄ ꯌꯥꯗ꯭ꯔꯕ ꯐꯤꯖꯤꯒꯤ ꯃꯅꯤꯅꯤ, ꯐꯤꯖꯤꯒꯤ ꯃꯅꯤ꯫ ꯑꯗꯨꯕꯨ ꯏꯃꯥꯅ ꯅꯉꯣꯟꯗ ꯍꯥꯏꯒꯗꯕꯗꯤ, ꯍꯌꯦꯡ ꯑꯩꯅ ꯂꯩꯈꯤꯗ꯭ꯔꯕꯁꯨ ꯅꯆꯟꯕꯨꯗꯤ ꯀꯩꯗꯧꯅꯨꯡꯗ ꯃꯤꯔꯥꯏꯒꯅꯨꯀꯣ꯫ ꯃꯥꯕꯨ ꯑꯐꯕ ꯅꯨꯄꯥ ꯑꯃꯗ ꯊꯥꯖꯕꯤꯌꯨ꯫ ꯅꯆꯟꯅ ꯅꯨꯡꯉꯥꯏꯅ ꯂꯩꯈꯤꯕꯗꯣ ꯂꯥꯏꯔꯝꯂꯦꯟꯗꯒꯤ ꯅꯃꯥ ꯑꯩꯅ ꯃꯣꯃꯣꯟ ꯅꯣꯛꯅ ꯌꯦꯡꯖꯒꯦ꯫" ꯑꯁꯤ ꯍꯥꯏꯗꯨꯅ ꯃꯃꯥ ꯕꯤꯅꯥꯗꯨ ꯃꯤꯠꯂꯨꯗꯒꯤ ꯄꯤ ꯁꯤꯟꯊꯔꯛꯏ꯫ ꯇꯟꯖꯥꯗꯨꯗ ꯁꯤꯂꯩꯃꯁꯨ ꯆꯥꯛ ꯏꯁꯤꯡ ꯄꯨꯝꯕ ꯂꯣꯏꯁꯤꯜꯂꯝꯗꯨꯅ ꯃꯕꯨꯡ ꯑꯃꯗꯤ ꯃꯃꯥ ꯕꯤꯅꯥꯅ ꯐꯝꯂꯤꯕ ꯑꯗꯣꯝꯗ ꯆꯪꯂꯛꯇꯨꯅ ꯀꯔꯤꯁꯨ ꯍꯥꯏꯗ ꯆꯞ ꯂꯦꯞꯇꯨꯅ ꯃꯃꯥ ꯑꯃꯗꯤ ꯃꯕꯨꯡꯗ ꯌꯥꯝ ꯃꯨꯟꯅ ꯌꯦꯡꯖꯔꯤ꯫ ꯁꯛꯍꯦꯟ ꯍꯧꯖꯤꯛ ꯃꯃꯥꯅ ꯕꯤꯅꯥꯅ ꯑꯐꯕ ꯅꯨꯄꯥ ꯑꯃꯗ ꯅꯨꯡꯉꯥꯏꯅ ꯊꯥꯖꯕꯤꯌꯨ ꯍꯥꯏꯕꯗꯨꯗ ꯃꯆꯟꯅꯨꯄꯤ ꯁꯤꯂꯩꯃꯕꯨ ꯅꯨꯡꯁꯤꯅ ꯃꯤꯀꯨꯞꯇꯨꯗ ꯌꯦꯡꯖꯔꯤ꯫ ꯌꯦꯡꯅ ꯌꯦꯡꯅ ꯋꯥꯈꯜꯗꯨꯁꯨ ꯃꯃꯤ ꯁꯥꯃꯤ ꯎꯔꯛꯂꯝꯃꯤ꯫ ꯄꯟꯊꯧ, ꯃꯥꯂꯦꯝ ꯑꯄꯣꯛꯄꯤ, ꯉꯁꯤ ꯀꯣꯔꯧ ꯅꯨꯃꯤꯠꯇꯒꯤꯗꯤ ꯅꯃꯣꯝ-ꯑꯣꯏꯁꯦ ꯄꯟꯊꯧ ꯁꯪꯒꯥꯏ ꯊꯥꯗꯣꯛꯂꯝ, ꯄꯂꯦꯝ ꯌꯥꯋꯥ ꯍꯤꯛꯇꯣꯛꯂꯝ, ꯏꯁꯥꯕꯤ ꯃꯥꯟꯖꯀꯥꯗ ꯇꯤꯟꯗꯨꯅ ꯌꯨꯝꯅꯥꯛ ꯁꯥꯒꯩ ꯑꯣꯜꯂꯅꯤꯀꯣ꯫ ꯂꯩꯀꯥꯏꯒꯤ ꯏꯇꯥꯔꯣꯏ ꯅꯨꯡꯁꯤꯕꯤ, ꯅꯇꯥꯔꯣꯏ ꯑꯩꯕꯨꯗꯤ ꯋꯥꯔꯧꯒꯅꯨꯀꯣ꯫ ꯅꯇꯥ ꯑꯩꯗꯤ ꯅꯈꯣꯏꯕꯨ ꯊꯥꯗꯣꯛꯇꯨꯅ ꯆꯠꯂꯒꯦ꯫ ꯏꯃꯥ, ꯏꯕꯨꯡꯁꯤꯡꯁꯦ ꯅꯈꯣꯏꯅ ꯅꯇꯥ ꯑꯩꯅꯤ ꯈꯟꯗꯨꯅ ꯌꯦꯡꯁꯤꯟꯕꯤꯔꯛꯎꯀꯣ, ꯏꯇꯥꯔꯣꯏ꯫ ꯂꯩꯀꯥꯏꯒꯤ ꯏꯕꯨꯡ ꯅꯨꯡꯁꯤꯕ, ꯅꯆꯜ ꯑꯩꯗꯤ ꯆꯠꯂꯒꯦ꯫ ꯌꯥꯏꯐ ꯊꯧꯅꯤ ꯄꯤꯕꯤꯔꯣ ꯅꯆꯜ ꯑꯩꯍꯥꯛꯄꯨ꯫ ꯅꯆꯜ ꯑꯩꯗꯤ ꯆꯠꯂꯒꯦꯗꯣ꯫ ꯇꯥꯇꯣꯟ, ꯇꯥꯇꯣꯟ, ꯉꯁꯤ ꯍꯥꯏꯕ ꯅꯨꯃꯤꯠꯁꯤꯗꯒꯤ ꯏꯃꯥ ꯄꯥꯕꯨꯡꯁꯦ ꯑꯃꯨꯛ ꯍꯟꯅ ꯎꯕ ꯐꯪꯂꯔꯣꯏꯀꯣ꯫ ꯅꯣꯡ ꯐꯥꯗꯣꯛ ꯎꯖꯕꯗꯒꯤ ꯍꯦꯟꯅ꯫ ꯏꯆꯟ, ꯀꯞꯀꯅꯨ꯫ ꯉꯁꯤꯒꯤ ꯅꯨꯃꯤꯠꯁꯤꯗꯤꯅꯦ, ꯏꯆꯟꯒꯤꯗꯤ ꯄꯨꯟꯁꯤꯒꯤ ꯂꯝꯕꯤ ꯑꯃ ꯈꯣꯡꯊꯥꯡ ꯍꯧꯕ ꯅꯨꯃꯤꯠꯅꯤ꯫ ꯑꯗꯨꯅ ꯀꯞꯄ ꯌꯥꯗꯦ꯫ ꯍꯔꯥꯎ ꯍꯔꯥꯎꯅ ꯆꯠꯀꯗꯕꯅꯤ꯫ ꯇꯥꯇꯣꯟ꯫ ꯑꯄꯪꯕꯤꯁꯤꯗꯤ ꯀꯞꯀꯅꯨ꯫ ꯅꯀꯣꯛ ꯐꯥꯎꯕ ꯆꯤꯛꯇꯅ ꯅꯨꯡꯉꯥꯏ ꯌꯥꯏꯐꯅ ꯄꯥꯜꯂꯨꯀꯣ꯫ ꯇꯥꯇꯣꯟ, ꯑꯩ ꯉꯁꯤꯁꯦ ꯄꯨꯛꯅꯤꯡ ꯌꯥꯝ ꯅꯨꯡꯁꯤ꯫ ꯅꯆꯟ ꯑꯩꯕꯨ ꯇꯥꯇꯣꯟꯅ ꯀꯗꯥꯏꯗ ꯀꯔꯤꯗ ꯁꯣꯏꯈꯤꯒꯗꯒꯦ ꯈꯟꯗꯨꯅ ꯌꯦꯡꯁꯤꯟꯕꯤꯕꯗꯣ, ꯅꯆꯟꯅ ꯁꯥꯎꯗꯅ ꯍꯥꯏꯔꯣꯏꯗꯕ, ꯇꯧꯔꯣꯏꯗꯕ ꯀꯌꯥ ꯑꯃ ꯇꯧꯈ꯭ꯔꯕꯁꯨ, ꯅꯆꯟꯕꯨ ꯑꯄꯪꯕꯤꯅꯤ ꯈꯟꯅ ꯉꯥꯛꯄꯤꯌꯨꯀꯣ, ꯇꯥꯇꯣꯟ꯫ ꯍꯦ, ꯑꯄꯪꯕꯤꯁꯤꯗꯤ꯫ ꯏꯆꯟꯗ ꯃꯕꯨꯡ ꯑꯩꯅ ꯀꯔꯤꯒꯤ ꯁꯥꯎꯗꯣꯏꯅꯣ? ꯏꯕꯨꯡꯅ ꯏꯆꯟꯗ ꯅꯨꯡꯉꯥꯏꯇꯕ ꯀꯔꯤꯁꯨ ꯂꯩꯇꯦ꯫ ꯏꯆꯟꯅ ꯑꯁꯨꯝꯅ ꯇꯧꯔꯒ ꯇꯥꯇꯣꯟꯅꯅꯦ ꯅꯨꯡꯉꯥꯏꯖꯔꯤꯅꯤ, ꯈꯪꯉꯕ꯭ꯔꯥ? ꯏꯆꯟꯅ ꯃꯕꯨꯡ ꯑꯩꯈꯣꯏꯗ ꯑꯣꯏꯅꯖꯔꯤꯕꯅꯦ ꯈꯜꯂꯤꯕꯅꯦ ꯇꯥꯇꯣꯟꯗꯤ꯫" ꯇꯥꯇꯣꯟ, ꯑꯉꯥꯡ ꯑꯣꯏꯔꯤꯉꯩꯒꯤ ꯄꯨꯟꯁꯤꯗꯣ ꯅꯨꯡꯁꯤꯗ꯭ꯔꯥ? ꯈꯨꯠꯀ ꯁꯝꯃꯤꯟꯅꯗꯨꯅ ꯁ꯭ꯀꯨꯜ ꯆꯠꯃꯤꯟꯅꯕ, ꯑꯗꯨꯒ ꯁ꯭ꯀꯨꯜ ꯍꯜꯂꯛꯄꯒꯤ ꯂꯝꯕꯤꯗ ꯑꯩꯉꯣꯟꯗ ꯃꯤꯅ ꯄꯨꯔꯛꯄꯗ ꯇꯥꯇꯣꯟꯅ ꯄꯨꯅꯈꯤꯕꯗꯣ ꯑꯃꯨꯛ ꯍꯟꯅ ꯍꯜꯂꯛꯑꯔꯣꯏꯀꯣ꯫ ꯅꯨꯡꯁꯤꯗ꯭ꯔꯥ ꯇꯥꯇꯣꯟ, ꯑꯉꯥꯡ ꯑꯣꯏꯔꯤꯉꯩꯒꯤ ꯄꯨꯟꯁꯤꯗꯣ? ꯏꯆꯟꯇꯣꯝꯕꯤ, ꯉꯁꯤ ꯍꯥꯏꯕ ꯅꯨꯃꯤꯠꯁꯤꯗꯒꯤꯗꯤ ꯇꯥꯇꯣꯟꯈꯣꯏ, ꯏꯃꯥꯈꯣꯏ, ꯍꯧꯃꯤꯟ ꯀꯥꯃꯤꯟꯅꯔꯛꯄ ꯀꯌꯥꯁꯨ ꯎꯅꯕ ꯐꯪꯂꯔꯣꯏꯀꯣ꯫ ꯇꯥꯇꯣꯟ, ꯅꯆꯟ ꯑꯩꯕꯨ ꯌꯥꯏꯐ ꯊꯧꯖꯥꯜ ꯄꯤꯕꯤꯔꯣ꯫ ꯅꯆꯟ ꯑꯃꯨꯛ ꯆꯠꯆꯔꯨꯈꯤꯒꯦ꯫ ꯁꯦ ꯁꯦ, ꯏꯕꯨꯡꯒꯤ ꯏꯕꯦꯝꯃ, ꯌꯨꯝꯅꯥꯛ ꯁꯥꯒꯩ ꯑꯣꯜꯂꯕ ꯃꯇꯨꯡ ꯅꯍꯥꯛꯀꯤ ꯏꯃꯥ ꯕꯕꯥꯅ ꯅꯨꯡꯉꯥꯏꯔꯣꯏꯗꯕ ꯇꯧꯒꯅꯨꯀꯣ꯫ ꯃꯇꯝ ꯄꯨꯝꯅꯃꯛꯇ ꯅꯪꯇꯅ ꯍꯜꯂꯒ ꯂꯩꯒꯗꯕꯅꯤꯀꯣ꯫ ꯅꯄꯨꯔꯣꯏꯕꯕꯨ ꯏꯁꯣꯔꯃꯛꯅꯤ ꯈꯟꯒꯗꯕꯅꯤ꯫ ꯅꯄꯨꯔꯣꯏꯕ ꯑꯃꯗꯤ ꯑꯍꯜ ꯂꯃꯟꯒꯤ ꯁꯦꯕꯥ ꯃꯇꯣꯠ ꯂꯣꯝꯅ ꯇꯧꯖꯕ ꯐꯪꯖꯔꯣꯀꯣ꯫ ꯅꯈꯧ ꯐꯥꯎꯕ ꯆꯤꯛꯇꯅ ꯅꯨꯡꯉꯥꯏ ꯌꯥꯏꯐꯅ ꯄꯥꯜꯂꯨꯀꯣ ꯏꯆꯟꯁꯤꯗꯤ꯫ ꯆꯠꯂꯨꯔꯣ, ꯆꯠꯂꯨꯔꯣ꯫ ꯅꯕꯨꯡ ꯑꯩꯗꯤ ꯂꯩꯍꯧꯔꯒꯦ꯫ ꯃꯕꯨꯡ ꯁꯛꯍꯦꯟꯅ ꯉꯁꯥꯏꯗꯒꯤ ꯋꯥꯒ ꯉꯥꯡꯗꯕꯤ ꯇꯨꯃꯤꯟꯅ ꯂꯩꯗꯨꯅ ꯌꯥꯝ ꯃꯨꯟꯅ ꯌꯦꯡꯕꯗꯨ ꯁꯦꯂꯩꯃ ꯇꯧꯐꯝ ꯈꯪꯗ꯭ꯔꯦ꯫ ꯑꯗꯨꯒ ꯈꯖꯥꯏ ꯑꯗꯨ ꯈꯖꯤꯛ ꯇꯦꯡꯊꯣꯛꯇꯨꯅ, "ꯇꯥꯇꯣꯟ, ꯇꯥꯇꯣꯟ, ꯀꯩꯗꯧꯔꯒꯦ ꯅꯪꯕꯣ?" ꯉꯁꯥꯏ ꯃꯈꯩ ꯋꯥꯈꯜ ꯇꯔꯪ ꯆꯠꯅ ꯃꯆꯟꯕꯨ ꯌꯦꯡꯂꯝꯕ ꯁꯛꯍꯦꯟ ꯑꯗꯨ ꯃꯆꯟꯅꯨꯄꯤ ꯁꯦꯂꯩꯃꯅ ꯃꯈꯨꯠ ꯁꯥꯒꯟ ꯄꯥꯏꯔꯒ ꯀꯧꯔꯛꯄꯗꯨꯗꯗꯤ ꯃꯤꯠꯃꯥꯡꯗ ꯃꯆꯟ ꯁꯦꯂꯩꯃꯅ ꯄꯣꯠꯂꯣꯏ ꯁꯦꯠꯇꯨꯅ ꯉꯛꯁꯝꯗ ꯑꯉꯧꯕ ꯀꯨꯟꯗꯣ ꯄꯔꯦꯡ ꯍꯨꯛꯇꯨꯅ ꯂꯩꯔꯝꯕ ꯑꯗꯨ ꯃꯥꯡꯈ꯭ꯔꯦ꯫ ꯀꯔꯤꯅꯣ ꯈꯟꯅ ꯉꯥꯏꯍꯥꯛ ꯃꯃꯥꯏ ꯑꯗꯨ ꯂꯨꯞꯊꯩ꯫ ꯑꯣꯏꯒꯅꯤ, ꯋꯥꯈꯜ ꯃꯥꯅ ꯃꯆꯟꯕꯨ ꯅꯨꯡꯁꯤꯕ ꯍꯦꯟꯃꯟꯈꯤꯕꯅ ꯈꯜꯂꯛꯄꯅꯤ꯫ ꯋꯥꯈꯜ ꯑꯗꯨ ꯎꯔꯛꯄꯅꯤ꯫ ꯃꯤꯠꯃꯥꯡ ꯑꯗꯨꯗ ꯃꯃꯤ ꯁꯥꯃꯤꯁꯨ ꯁꯛꯍꯦꯟ ꯈꯪꯕꯣꯏ ꯀꯩꯕꯣꯏ ꯃꯔꯩꯗꯨ ꯂꯠ ꯂꯠ ꯂꯥꯎꯅ, "ꯏꯆꯟ, ꯏꯆꯟꯇꯣꯝꯕꯤ, ꯏꯃꯥꯗꯤ?" ꯁꯤꯂꯩꯃꯁꯨ ꯀꯔꯤꯅꯣ ꯈꯟꯅ ꯃꯉꯛꯇꯨꯗ ꯈꯖꯤꯛ ꯂꯧꯊꯗꯨꯅ ꯈꯟꯖꯩ꯫ "ꯀꯩꯅꯣ ꯇꯥꯇꯣꯟ? ꯑꯩꯈꯣꯏ ꯇꯥꯇꯣꯟꯁꯤꯕꯣ ꯂꯥꯏ ꯀꯧꯅꯔꯖꯥꯠꯂꯅꯦ?" "ꯇꯥꯇꯣꯟ, ꯏꯃꯥꯗꯣ ꯍꯧꯖꯤꯛꯇ ꯃꯔꯨꯞꯀꯤ ꯄꯩꯁꯥ ꯊꯤꯜꯂꯨꯒꯦ ꯍꯥꯏꯔꯝꯂꯒ ꯆꯠꯈ꯭ꯔꯤꯗꯨꯗꯤ꯫ ꯅꯠꯇꯦ, ꯇꯥꯇꯣꯟ ꯅꯪꯕꯨ ꯀꯩꯗꯧꯔꯒꯦꯕ? ꯕꯣꯔꯤꯡ ꯏꯆꯨ ꯆꯨꯔꯤꯗꯨꯕꯨ ꯂꯥꯏꯒ ꯑꯣꯛꯅꯔꯕ꯭ꯔꯕ?" ꯁꯛꯍꯦꯟ ꯋꯥꯗꯨ ꯊꯩꯗꯣꯔꯛꯂꯒ ꯃꯥꯒꯤꯁꯨ ꯃꯥꯒꯤ ꯊꯣꯛꯄ ꯉꯝꯅꯕ ꯈꯨꯝꯂꯛꯏ꯫ "ꯑꯁ, ꯀꯥꯏꯗꯒꯤ ꯂꯥꯏꯅꯣꯍꯦ? ꯇꯨꯝꯕ ꯇꯨꯝꯁꯤꯠ ꯐꯥꯍꯧꯗ꯭ꯔꯦ꯫ ꯑꯗꯨꯅ ꯃꯤꯠꯁꯦ ꯁꯦꯔꯥꯟ ꯇꯨꯔꯥꯟ ꯄꯪꯎꯗ ꯎꯔꯤ꯫ ꯐꯔꯦ, ꯆꯥꯛꯇꯨ ꯂꯣꯏꯔꯕ ꯅꯠꯇ꯭ꯔꯣ? ꯊꯤꯅꯕ ꯇꯧꯔꯣ꯫ ꯑꯩꯁꯨ ꯊꯕꯛ ꯆꯠꯇꯣꯏꯅꯦꯕ꯫ ꯅꯪꯁꯨ ꯄ꯭ꯔꯦꯛꯇꯤꯀꯦꯜ ꯆꯠꯅꯤ ꯍꯥꯏꯗꯥꯏꯅꯦ? ꯉꯟꯅ ꯆꯠꯅꯕ ꯂꯣꯏꯁꯤꯜꯂꯨ꯫" ꯁꯤꯜꯂꯩꯃ ꯅꯣꯛꯐꯦꯠ ꯇꯧꯅ, "ꯍꯣꯏ ꯇꯥꯇꯣꯟ꯫" ꯑꯁꯤ ꯍꯥꯏꯗꯨꯅ ꯏꯃꯨꯡ ꯇꯝꯅ ꯆꯪꯈ꯭ꯔꯦ꯫ ꯃꯕꯨꯡ ꯁꯛꯍꯦꯟ ꯑꯗꯨ ꯃꯊꯟꯇ ꯃꯣꯃꯣꯟ ꯅꯣꯛꯆꯗꯨꯅ, ꯃꯊꯟꯇ ꯇꯔꯛ ꯇꯔꯛ ꯐꯝꯗꯨꯅ ꯃꯆꯤꯟꯗ ꯑꯃꯨꯛꯁꯨ ꯃꯨꯔꯨꯝ ꯃꯨꯔꯨꯝ ꯁꯣꯜꯂꯛꯑꯝꯃꯤ꯫ "ꯑꯩꯈꯣꯏ ꯆꯟꯁꯦ ꯍꯌꯦꯡꯋꯥꯏ ꯃꯌꯨꯝꯒ ꯄꯥꯟꯈ꯭ꯔꯗꯤ ꯃꯥꯁꯨ ꯀꯞꯇꯣꯏꯅꯤꯀꯣ꯫ ꯑꯩꯁꯨ ꯌꯥꯝ ꯀꯞꯅꯤꯕꯣ꯫ ꯅꯤꯉꯣꯜꯒꯤ ꯃꯄꯣꯛꯁꯦ ꯑꯣꯏꯕꯖꯥꯠ ꯅꯠꯇꯦꯗ꯫ ꯑꯩꯈꯣꯏꯅ ꯋꯥꯅ ꯍꯣꯠꯅꯔꯒ ꯃꯤꯒꯤ ꯑꯣꯏꯈꯤꯗꯣꯏꯅꯦꯕ꯫" ꯑꯎꯕ ꯃꯤꯅ ꯎꯔꯗꯤ ꯁꯣꯏꯗꯅ ꯍꯥꯏꯅꯔꯅꯤ, ꯁꯛꯍꯦꯟꯁꯦ ꯇꯁꯦꯡꯅ ꯉꯥꯎꯔꯕ ꯖꯥꯠꯂꯥ ꯍꯥꯏꯅ꯫ ꯃꯔꯝꯅ ꯀꯔꯤꯒꯤ ꯑꯉꯥꯎꯕ ꯑꯃꯒꯨꯝ ꯃꯨꯔꯨꯝ ꯃꯨꯔꯨꯝ ꯁꯣꯟꯖꯕ ꯑꯁꯤꯗ ꯁꯛꯍꯦꯟ ꯎꯪꯗꯨꯅ ꯂꯩꯔꯤꯉꯩ ꯇꯥꯟꯖꯥ ꯑꯗꯨꯗ ꯆꯥꯛꯈꯨꯝꯂꯣꯝꯗꯒꯤ ꯃꯆꯟꯅꯨꯄꯤꯅ ꯀꯧꯔꯛꯑꯝꯃꯤ꯫ "ꯇꯥꯇꯣꯟ, ꯇꯥꯇꯣꯟ, ꯆꯥꯛ ꯊꯤꯔꯦ, ꯆꯥꯊꯣꯛꯎꯔꯨ ꯂꯥꯛꯑꯣ꯫" ꯈꯣꯟꯖꯦꯜ ꯈꯖꯤꯛ ꯌꯥꯡꯅ ꯀꯧꯔꯛꯄꯅ ꯁꯛꯍꯦꯟ ꯈꯪꯄ꯭ꯔꯦꯛ ꯍꯦꯛ ꯈꯪꯉꯤ꯫ ꯑꯗꯨꯒ, "ꯍꯥ, ꯑꯍꯧ, ꯂꯥꯛꯑꯦ, ꯂꯥꯛꯑꯦ꯫" ꯑꯁꯤ ꯍꯥꯏꯗꯨꯅ ꯏꯃꯨꯡꯂꯣꯝꯗ ꯑꯃꯨꯛ ꯄ꯭ꯔꯞ ꯄ꯭ꯔꯞ ꯆꯪꯈ꯭ꯔꯦ꯫ ꯁꯣꯝꯗ ꯋꯤꯜꯕꯔꯁꯨ ꯀꯣꯂꯦꯖ ꯆꯠꯅꯕ ꯃꯐꯤ ꯃꯔꯣꯟ ꯂꯣꯏꯁꯤꯟꯗꯨꯅ ꯂꯩꯔꯝꯃꯤ꯫ ꯂꯣꯏꯁꯤꯟꯕ ꯂꯣꯏꯔꯗꯨꯅ ꯃꯥꯒꯤ ꯀꯥꯗꯒꯤ ꯊꯣꯛꯂꯛꯂꯤ꯫ ꯁꯨꯃꯥꯡꯗꯅꯤ ꯃꯃꯥ ꯂꯩꯁꯅꯥꯅ ꯃꯥꯕꯨ ꯃꯤꯠꯀꯨꯞꯇ ꯌꯦꯡꯗꯨꯅ ꯂꯩꯔꯝꯂꯤꯕ꯫ ꯀꯔꯤꯕꯨ ꯍꯥꯏꯅꯤꯡꯂꯤꯕ ꯃꯃꯥ ꯑꯣꯏꯕꯤ ꯃꯥꯒꯤ ꯃꯤꯠꯌꯦꯡ ꯑꯁꯤꯅ?